ꯌꯦꯡꯉꯣ, ꯀꯔꯤ ꯍꯥꯏꯕ ꯍꯧꯖꯤꯛ ꯍꯥꯏꯕꯗꯣ, ꯍꯧꯖꯤꯛ ꯃꯃꯥꯡꯒꯤ ꯚꯤꯗꯤꯑꯣꯗ ꯍꯥꯏꯕꯗꯣ, ꯏꯟꯗꯤꯌꯥꯗ ꯈ꯭ꯋꯥꯏꯗꯒꯤ ꯏꯍꯥꯟ ꯍꯥꯟꯕ ꯑꯥꯔꯃꯤ ꯔꯤꯚꯣꯜꯠꯁꯦ ꯇꯥꯃꯤꯜ ꯅꯥꯗꯨꯒꯤ ꯚꯦꯂꯣꯔꯗ ꯊꯣꯛꯈꯤ ꯍꯥꯏꯕꯅꯦꯕꯀꯣ꯫ ꯇꯥꯃꯤꯜ ꯅꯥꯗꯨꯗ ꯂꯩꯕ ꯚꯦꯂꯣꯔ ꯍꯥꯏꯕ ꯃꯐꯝꯁꯦ ꯊꯣꯛꯈꯤꯕ, ꯍꯥꯏꯕꯗꯤ 1857ꯒꯤ ꯔꯤꯚꯣꯜꯠꯁꯤꯅ ꯏꯍꯥꯟ ꯍꯥꯟꯕ ꯑꯥꯔꯃꯤꯒꯤ ꯂꯥꯜꯍꯧ ꯅꯠꯇꯦꯕ꯫ 1806ꯇ ꯇꯥꯃꯤꯜ ꯅꯥꯗꯨꯒꯤ ꯚꯦꯂꯣꯔꯗ ꯊꯣꯛꯈꯤ ꯍꯥꯏꯕꯅꯦꯕꯀꯣ꯫ ꯃꯊꯪꯗ ꯐꯥꯔꯁ ꯑꯥꯔꯃꯤ ꯔꯤꯚꯣꯜꯠ, ꯏꯟꯗꯤꯌꯥꯒꯤ ꯏꯍꯥꯟ ꯍꯥꯟꯕ ꯑꯥꯔꯃꯤ ꯔꯤꯚꯣꯜꯠꯁꯦ 1806ꯇ ꯀꯥꯏꯗ ꯊꯣꯛꯈ꯭ꯔꯦꯕ? ꯚꯦꯂꯣꯔꯗ ꯊꯣꯛꯈ꯭ꯔꯦꯕ꯫ 1856ꯇ ꯀꯥꯏꯗ ꯊꯣꯛꯈ꯭ꯔꯦꯕ? ꯚꯦꯂꯣꯔꯗ, ꯇꯥꯃꯤꯜ ꯅꯥꯗꯨꯒꯤ ꯚꯦꯂꯣꯔꯗꯀꯣ꯫ ꯑꯗꯨꯒ ꯑꯕꯥꯎꯠ ꯔꯤꯚꯣꯜꯠ ꯑꯣꯐ 1857 ꯃꯈꯥ ꯑꯃꯨꯛ ꯌꯦꯡꯁꯤ꯫ Who was the PM of British at the time of Revolt of 1857? Revolt of 1857ꯒꯤ ꯃꯇꯝꯗ ꯕ꯭ꯔꯤꯇꯤꯁꯀꯤ PM, prime ꯃꯤꯅꯤꯁꯇꯔꯁꯤ ꯀꯅꯥ ꯑꯣꯏꯔꯝꯕꯅꯣ ꯍꯥꯏꯀꯣ꯫ PM of ꯏꯟꯗꯤꯌꯥꯗꯤ ꯄꯥꯜꯃꯔꯁ꯭ꯇꯟ, ꯁꯣꯔꯤ, PM of India ꯅꯠꯇꯦ, PM of Britain, ꯕ꯭ꯔꯤꯇꯦꯟꯒꯤ PMꯁꯤ ꯀꯅꯥ ꯑꯣꯏꯔꯝꯃꯦꯕ? ꯄꯥꯜꯃꯔꯁ꯭ꯇꯟꯅ ꯑꯣꯏꯔꯝꯃꯦꯕꯀꯣ꯫ ꯑꯗꯣ ꯒꯣꯚꯔꯅꯔ ꯖꯦꯅꯔꯦꯜ ꯑꯣꯐ ꯏꯟꯗꯤꯌꯥꯅ ꯀꯅꯥꯅ ꯑꯣꯏꯔꯝꯃꯦ? ꯂꯣꯔꯗ ꯀꯦꯅꯤꯡ ꯑꯣꯏꯔꯝꯃꯦꯕ꯫ 1857 ꯔꯤꯚꯣꯜꯠ ꯊꯣꯛꯄ ꯃꯇꯝꯗ ꯏꯟꯗꯤꯌꯥꯗ PMꯁꯤ ꯀꯅꯥ ꯑꯣꯏꯔꯝꯃꯦ ꯃꯇꯝꯗ ꯄꯥꯜꯃꯔꯁ꯭ꯇꯟ ꯑꯣꯏꯔꯝꯃꯤ꯫ ꯑꯗꯨꯒ ꯒꯣꯚꯔꯅꯔ ꯖꯦꯅꯔꯦꯜ ꯑꯣꯐ ꯏꯟꯗꯤꯌꯥꯅ ꯀꯅꯥꯅ ꯑꯣꯏꯔꯝꯃꯦꯕ? ꯂꯣꯔꯗ ꯀꯦꯅꯤꯡ ꯑꯣꯏꯔꯝꯃꯦꯕꯀꯣ꯫ ꯁꯤꯕꯨ ꯌꯥꯔꯦ, ꯁꯤ ꯃꯔꯨ ꯑꯣꯏ, ꯈꯪꯖꯤꯜꯂꯨꯀꯣ ꯑꯉꯥꯡꯁꯤꯡ꯫ SSC ꯊꯥꯒꯗꯕ ꯅꯈꯣꯏꯒꯤꯅꯦ ꯑꯩꯅ ꯇꯥꯈꯠꯄꯤꯔꯤꯕ ꯚꯤꯗꯤꯑꯣꯁꯦ꯫